ꯅꯤꯉꯣ ꯅꯪꯕꯨ ꯑꯩꯅ ꯋꯥꯍꯟꯒꯗꯕ ꯅꯪꯉꯣꯟꯗ ꯌꯦꯠꯀꯗꯕ ꯑꯣꯏꯔꯕꯗꯤ ꯑꯩ ꯂꯥꯞꯊꯣꯛꯈꯤꯒꯦ ꯋꯥꯃꯩꯒꯨꯝ ꯆꯥꯛꯂꯤꯕ ꯃꯩꯆꯥꯛꯁꯦ ꯅꯪꯒꯤ ꯅꯃꯥꯏꯗꯨꯕꯨ ꯀꯥꯏꯗ ꯄꯥꯟꯒꯦ ꯅꯪꯅ ꯅꯃꯥꯏꯗꯨ ꯏꯀꯥꯏꯕ ꯈꯪꯗꯕꯗꯒꯤ ꯊꯣꯛꯑꯝꯕ ꯅꯠꯇ꯭ꯔꯣꯁꯦ ꯄꯦꯅꯥꯎ ꯅꯪ ꯅꯨꯄꯤꯅꯤ ꯅꯪꯒꯤ ꯅꯃꯥꯏꯗꯣ ꯏꯀꯥꯏꯕꯁꯨ ꯈꯔ ꯈꯪꯉꯨ ꯃꯁꯤꯅ ꯃꯔꯝ ꯑꯣꯏꯔꯒ ꯑꯩ ꯅꯪꯕꯨꯗꯤ ꯑꯃꯨꯛ ꯃꯤꯒꯤ ꯑꯣꯏꯍꯟꯈꯤꯕ ꯄꯥꯝꯗꯦ ꯑꯣ ꯐꯩ ꯅꯣꯏ ꯑꯩꯉꯣꯟꯗ ꯁꯤꯡꯅꯔꯦ ꯅꯣꯡꯂꯩ ꯀꯅꯥꯅꯣ ꯍꯥꯏꯕꯁꯦ ꯈꯪꯍꯟꯕ ꯇꯥꯔꯦ ꯅꯣꯏꯒꯤ ꯄꯦꯟꯅꯕ ꯑꯩꯅ ꯇꯧꯒꯅꯤ ꯑꯩꯒꯤ ꯄꯦꯟꯅꯕꯁꯨ ꯅꯣꯏꯅ ꯇꯧꯒꯗꯕꯅꯤ ꯑꯩꯒꯤ ꯃꯔꯝ ꯍꯪꯂꯤꯕꯅ ꯀꯔꯤꯒꯤ ꯑꯗꯨꯒ मागी लम्मी थली बना कहीं ओए सेल्फी रेगन एक बहुई लेम्बा नंगी न मानब खोइदा अदुम बाहाय बंगम्बा आई खंगे नंग हाइड्रबसु ꯑꯩꯅ ꯍꯥꯏꯗꯣꯏ ꯋꯥꯁꯦ ꯅꯪ ꯌꯥꯅꯤꯡꯗ꯭ꯔꯁꯨ ꯁꯦꯡꯅ ꯑꯗꯨꯝ ꯍꯥꯏꯌꯨꯀꯣ ꯁꯟꯖꯣ ꯂꯦꯝꯕꯅ ꯈꯜꯂꯤꯁꯤꯕꯨ ꯀꯔꯤꯅꯣ ꯑꯩꯁꯦ ꯅꯣꯏꯅ ꯃꯥꯟꯅꯕꯅꯦ ꯍꯥꯏꯕꯗꯨꯗꯤ ꯅꯤꯡꯁꯤꯡꯀꯅꯨ लेम्बा नंग हेनमल्ले नंगिदो खोइदा नुंगाइतबा साउनिंगबा लेबा माले नंगबु करम्बा मीनो ꯑꯩꯒꯤ ꯈꯨꯃꯟꯕꯨ ꯈꯥꯡꯉꯝꯗꯕ ꯍꯩꯁ ꯑꯩꯕꯨ ꯑꯃ ꯁꯤꯜꯍꯧꯕꯅ ꯐꯗꯣꯏꯖꯥꯠꯂꯣ ꯑꯩꯗꯨ ꯀꯩꯗꯧꯔꯕ ꯑꯩꯗꯨ ꯀꯩꯗꯧꯔꯒꯦꯕ ꯍꯥ ꯑꯩꯗꯨ ꯀꯩꯗꯧꯔꯒꯦꯕ ꯂꯩꯍꯧꯔꯣ ꯅꯪ ꯆꯠꯂꯒꯦ ꯑꯩ ꯃꯈꯥꯁꯤꯗꯤ ꯐꯠꯖꯔꯦ ꯁꯤꯗꯤ ꯏꯕꯥꯏꯅꯤꯁꯦ ꯂꯩꯀꯥꯏꯅ ꯂꯣꯏ ꯆꯥꯅꯩꯌꯦꯅ ꯂꯣꯏ ꯍꯥꯏꯅꯩ ꯅꯪ ꯇꯥꯗ꯭ꯔꯕ ꯀꯅꯥ ꯍꯥꯏꯅꯣ ꯃꯈ꯭ꯌꯥꯇꯣ ꯁꯦꯠꯀꯦꯅꯦ ꯃꯥꯒꯤ ꯉꯥꯅꯨꯗꯣ ꯑꯃꯨꯛꯇꯪꯗꯤ ꯍꯥꯏꯁꯤꯅꯤ ꯅꯪ ꯁꯦꯕꯣꯛꯇꯨꯅ ꯑꯩ ꯌꯦꯟ ꯑꯃ ꯄꯨꯖꯈ꯭ꯔꯦꯅꯦ ꯃꯤ ꯌꯦꯟꯁꯤ ꯇꯧꯏꯁꯤ ꯀꯩꯅꯣ ꯃꯥꯅ ꯏꯗꯤ ꯏꯀꯥꯏꯌꯦ ꯌꯥꯔꯦ ꯃꯥꯁꯨ ꯂꯣꯏ ꯈꯪꯉꯤꯅꯦ ꯂꯥꯎ ꯆꯥꯛ ꯆꯥ ꯆꯠꯃꯤꯟꯅꯔꯁꯤ ꯂꯥꯎ ꯌꯥꯔꯦ ꯏꯕꯨꯡꯉꯣ ꯏꯀꯥꯏꯔꯤꯉꯩꯁꯤꯗ ꯃꯣꯂꯣ ꯑꯃꯨꯛ ꯇꯩꯕꯤꯔꯛꯑꯅꯨ ꯅꯪꯅ ꯑꯩꯈꯣꯏ ꯏꯇꯥꯎ ꯅꯣꯡꯂꯩꯗ ꯑꯁꯨꯛꯌꯥꯝ ꯊꯧꯑꯣꯏꯗ꯭ꯔꯤꯁꯦ ꯀꯩꯒꯤꯅꯣ ꯑꯩꯅ ꯑꯩꯈꯣꯏꯒꯤ ꯏꯅꯥꯠꯀꯤ ꯑꯣꯏꯕ ꯐꯤꯖꯣꯜꯁꯦ ꯁꯦꯠꯂꯒ ꯗꯥ ꯊꯥꯅꯤꯜꯒ ꯄꯨꯟꯅ ꯆꯠꯃꯤꯟꯅꯅꯤꯡꯕꯩꯅꯦ ꯑꯩꯒꯤ ꯅꯤꯉꯣ